ಹೌದ್ರಿ ಅದ್ರಲ್ಲ ತುಂಬ ಹೋಯ್ಲು ಥೋಂಗ ಆದ ಇಕೂಗ ಲೈ ಇಕೂ ಪೂರಿಗ ಮೈ ಚೋಟ್ ಪರ ಮೈ ꯋꯥꯔ ꯕꯖꯥꯔꯒꯤ ꯑꯣꯏꯔꯤꯕ ꯐꯤꯕꯝ ꯁꯤ ꯋꯦꯇꯤꯡ ꯁꯦꯠꯅꯤ ꯂꯣꯏ ꯊꯨꯝꯖꯤꯜꯂꯦ ꯂꯩꯕꯥꯛ ꯄꯔꯦꯡ ꯁꯥꯡꯅ ꯍꯩꯔꯛꯄꯅꯦꯕ ꯊꯧꯕꯥꯜ ꯋꯥꯡꯃ ꯇꯥꯕ ꯃꯊꯛ ꯂꯩꯀꯥꯏ ꯍꯧꯖꯤꯛꯁꯨ ꯀꯟꯅ ꯍꯩꯔꯤ ꯍꯩꯅ ꯑꯗꯨꯝ ꯄꯥꯊꯔꯛꯏ ꯃꯅꯤꯡ ꯋꯥꯜ ꯈꯥꯔꯤꯁꯤꯒꯤ ꯍꯦꯟꯀꯠꯂꯒ ꯆꯦꯜꯂꯦ ꯁꯤꯗꯩꯁꯤ ꯂꯣꯏꯔꯤꯕ ꯑꯃꯅ ꯁꯤ ꯀ꯭ꯔꯦꯛ ꯂꯥꯛꯄ ꯍꯧꯔꯛꯏꯁꯤ ꯊꯧꯕꯥꯜ ꯕꯖꯥꯔ ꯂꯩꯖꯔꯤꯁꯤꯅ ꯊꯧꯕꯥꯜ ꯊꯣꯡꯗꯅꯤ ꯑꯗꯨꯒ ꯊꯧꯕꯥꯜ ꯊꯣꯡꯗ ꯎꯔꯤꯕ ꯊꯧꯕꯥꯜ ꯇꯨꯔꯦꯜ ꯊꯧꯕꯥꯜ ꯊꯣꯡꯒꯤ ꯅꯥꯀꯜ ꯑꯃꯔꯣꯝꯗ ꯋꯥꯡ ꯇꯥꯕ ꯗꯣꯛꯇꯔ ꯃꯅꯤꯡ ꯊꯧꯕꯥꯜ ꯍꯥꯎꯈꯅꯤ ꯁꯤꯗ NRL ꯂꯩꯔꯦ ꯑꯀꯣꯏꯕ ꯁꯨꯃꯥꯏꯅ ꯇꯧꯋꯤ ꯌꯥꯎꯔꯦ ꯁꯣꯝ ꯁꯥꯏꯠꯁꯤꯅ ꯂꯣꯏ ꯊꯝꯕ ꯄꯣꯠ ꯕꯥꯔꯒ ꯆꯠꯂꯦ ꯁꯣꯝꯗ ꯂꯩꯔꯦ ꯊꯧꯕꯥꯜ ꯍꯥꯎꯈꯒꯤ ꯁꯤꯅ ꯆꯦꯜꯂꯦ ꯍꯥꯎꯈꯒꯤ ꯂꯤꯇꯜ ꯁ꯭ꯇꯥꯔꯒꯤꯅꯤ ꯂꯤꯇꯜ ꯁ꯭ꯇꯥꯔꯒꯤ ꯂꯝꯄꯥꯛ ꯂꯤꯇꯜ ꯁ꯭ꯇꯥꯔ ꯂꯝꯄꯥꯛ ꯍꯥꯏꯅꯕꯗꯨ
Dahil sa school, mamang din. Why ko man ni Royal College? Business school mamang. Business sila eh. Mong gọi nói chung mẹ đấy tao rồi trong này để trong lò. Kakurado, karuada, hata bro. Kung ada, ipu puri ka. Baik, cuat pura mai.